ꯃꯌꯥꯝꯗ ꯂꯧꯁꯤꯡ ꯐꯪꯒꯗꯕ ꯐꯨꯡꯒꯥ ꯋꯥꯔꯤ ꯑꯃ ꯂꯤꯖꯒꯦ꯫ ꯃꯃꯤꯡꯗꯤ ꯑꯆꯨꯝꯕ ꯉꯥꯡꯕꯒꯤ ꯗꯁꯥ ꯐꯪꯕ꯫ ꯋꯥꯔꯤꯁꯤ ꯁꯣꯏꯕꯗ ꯃꯌꯥꯝꯅ ꯉꯥꯛꯄꯤꯌꯨ꯫ ꯋꯥꯔꯤꯁꯤ ꯃꯌꯥꯝꯅ ꯇꯥꯕꯤꯔꯗꯤ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯌꯨ꯫ ꯊꯥꯏꯅ ꯃꯃꯥꯡꯉꯩꯗ ꯎꯃꯪ ꯑꯃꯗ ꯌꯣꯡ ꯈꯔ ꯂꯩꯔꯝꯃꯤ꯫ ꯅꯤꯡꯊꯝꯊꯥꯒꯤ ꯃꯇꯝꯗ ꯎ ꯃꯊꯛꯇ ꯑꯍꯤꯡ ꯌꯥꯔꯛꯄꯗ ꯑꯣꯟꯊꯣꯛꯅ ꯏꯪꯂꯝꯃꯤ꯫ ꯑꯗꯨꯅ ꯅꯣꯡꯃꯒꯤ ꯅꯨꯃꯤꯗꯥꯡ ꯑꯃꯗ ꯌꯣꯡꯁꯤꯡꯒꯤ ꯂꯨꯆꯤꯡꯕ ꯌꯣꯡꯖꯥꯎ ꯈꯨꯂꯥꯛꯄꯅ ꯌꯣꯡ ꯃꯌꯥꯝꯗ ꯍꯥꯏꯔꯝꯃꯤ, "ꯏꯆꯤꯜ ꯏꯅꯥꯎꯁꯥ, ꯅꯤꯡꯊꯝꯊꯥꯒꯤ ꯃꯇꯝꯗ ꯑꯩꯈꯣꯏꯅ ꯎꯊꯛꯇ ꯂꯦꯛꯄꯁꯤ ꯑꯣꯟꯊꯣꯛꯅ ꯏꯪꯈ꯭ꯔꯦ꯫ ꯀꯔꯝꯕ ꯂꯧꯁꯤꯡ ꯄꯨꯊꯣꯛꯂꯒ ꯏꯪꯕ ꯑꯁꯤ ꯀꯣꯛꯀꯗꯒꯦ ꯍꯥꯏꯕꯗꯨ ꯃꯌꯥꯝ ꯑꯃꯨꯛꯇ ꯈꯟꯅꯁꯤ꯫ ꯂꯧꯁꯤꯡ ꯂꯩꯕ ꯌꯣꯡꯅꯤ, ꯃꯤꯒꯨꯝꯅ ꯁꯤꯡꯉꯤ ꯍꯥꯏꯅꯔꯤꯕꯅꯤ꯫ ꯂꯧꯁꯤꯡ ꯂꯩꯕ ꯀꯅꯥꯅꯣ? ꯂꯧꯁꯤꯡ ꯑꯃꯇꯪꯗꯤ ꯄꯨꯊꯣꯛꯄꯤꯔꯛꯎ꯫" ꯌꯣꯡꯖꯥꯎ ꯈꯨꯂꯥꯛꯄ ꯍꯅꯨꯕꯒꯤ ꯋꯥꯐꯝꯗꯨ ꯇꯥꯔꯒ ꯃꯌꯥꯝꯗꯨ ꯂꯨꯛꯊꯗꯨꯅ ꯇꯨꯃꯤꯟ ꯇꯨꯃꯤꯟ ꯋꯥꯈꯜ ꯈꯜꯂꯒ ꯂꯩꯅꯔꯝꯃꯤ꯫ ꯉꯥꯏꯍꯥꯛ ꯂꯩꯔꯕ ꯃꯇꯨꯡꯗ ꯌꯣꯡ ꯑꯃꯅ ꯍꯥꯏꯔꯝꯃꯤ, "ꯇꯥꯕꯤꯌꯨ ꯈꯨꯂꯥꯛꯄ, ꯏꯪꯕ ꯀꯣꯛꯅꯕꯒꯤ ꯑꯃꯠꯇ ꯉꯥꯏꯕ ꯄꯥꯝꯕꯩꯗꯤ ꯑꯩꯈꯣꯏꯒꯤ ꯏꯁꯥ ꯄꯨꯝꯕꯁꯤ ꯂꯩꯈꯣꯝ ꯂꯩꯅꯥꯡ ꯇꯩꯁꯤꯜꯂꯕꯗꯤ ꯏꯪꯕ ꯁꯣꯏꯗꯅ ꯀꯣꯛꯀꯅꯤ꯫ ꯌꯦꯡꯕꯤꯌꯨ, ꯎꯃꯪꯗ ꯂꯩꯔꯤꯕ ꯂꯥꯏꯅꯤꯡꯕꯁꯤꯡꯁꯦ, ꯃꯈꯣꯏꯒꯤ ꯃꯁꯥꯗ ꯎꯠ ꯋꯥꯏ ꯇꯩꯁꯤꯜꯂꯒ ꯂꯥꯏꯅꯤꯡꯗꯨꯅ ꯐꯝꯕꯅꯤ꯫ ꯁꯨꯃꯥꯏꯅ ꯑꯩꯈꯣꯏꯁꯨ ꯂꯩꯈꯣꯝ ꯇꯩꯁꯤꯜꯂꯕꯗꯤ ꯏꯁꯥꯗ ꯏꯪꯕ ꯄꯣꯛꯀꯗꯕ ꯃꯥꯟꯗꯦ꯫" ꯌꯣꯡꯒꯤ ꯋꯥꯁꯤ ꯇꯥꯕꯗ ꯑꯇꯣꯞꯄ ꯌꯣꯡ ꯑꯃꯅ ꯑꯃꯨꯛ ꯍꯥꯏꯔꯛꯏ, "ꯏꯕꯨꯡꯉꯣ ꯈꯨꯂꯥꯛꯄ, ꯍꯧꯖꯤꯛ ꯃꯔꯨꯞ ꯌꯣꯡꯅ ꯍꯥꯏꯕꯤꯈꯤꯕ ꯋꯥꯐꯝ ꯑꯁꯤ ꯑꯩꯍꯥꯛ ꯊꯥꯖꯗꯦ꯫ ꯑꯩꯈꯣꯏꯒꯤ ꯅꯥꯟꯈ꯭ꯔꯕ ꯏꯇꯨ ꯇꯨꯝꯕꯧꯁꯤꯡ ꯑꯁꯤꯗ ꯂꯩꯈꯣꯝ ꯂꯩꯅꯥꯡ ꯇꯩꯁꯤꯟꯕ ꯍꯥꯏꯕꯁꯤ ꯌꯥꯝꯅ ꯃꯣꯠꯄ ꯊꯕꯛꯅꯤ꯫ ꯃꯗꯨꯒꯤ ꯃꯍꯨꯠꯇ ꯌꯥꯝꯅꯁꯨ ꯅꯥꯟꯕ, ꯂꯨꯝꯁꯨ ꯂꯨꯝꯒꯗꯕ, ꯑꯍꯤꯡꯗ ꯀꯨꯐꯦꯠ ꯀꯥꯐꯦꯠ ꯇꯧꯗꯨꯅ ꯉꯥꯜꯂꯤꯕ ꯇꯟꯗꯟꯁꯤꯡ ꯑꯁꯤ ꯐꯥꯔꯒ ꯃꯈꯣꯏꯗ ꯌꯥꯎꯔꯤꯕ ꯃꯩ ꯑꯁꯤ ꯇꯤꯛꯀꯗꯕꯅꯤ꯫ ꯃꯗꯨꯅ ꯈ꯭ꯋꯥꯏꯗꯒꯤ ꯍꯦꯟꯅ ꯐꯕ ꯄꯥꯝꯕꯩ ꯑꯣꯏꯒꯅꯤ꯫" ꯃꯥꯒꯤ ꯋꯥꯁꯤ ꯇꯥꯕꯗ ꯃꯌꯥꯝ ꯄꯨꯝꯅꯃꯛꯅ "ꯃꯁꯤ ꯐꯩ, ꯃꯁꯤꯅ ꯌꯥꯝꯅ ꯐꯔꯦ" ꯍꯥꯏꯗꯨꯅ ꯋꯥ ꯋꯥ ꯂꯥꯎꯔꯝꯃꯤ꯫ ꯃꯌꯥꯝꯅ ꯌꯥꯅꯔꯕ ꯋꯥꯐꯝ ꯑꯁꯤꯅ ꯑꯆꯨꯝꯕꯅꯤ ꯈꯜꯂꯗꯨꯅ ꯌꯣꯡ ꯈꯨꯂꯥꯛꯄꯅ ꯆꯤꯡꯗꯨꯅ ꯌꯣꯡ ꯃꯌꯥꯝ ꯇꯟꯗꯟ ꯐꯥꯕ ꯍꯧꯔꯝꯃꯤ꯫ ꯇꯟꯗꯟ ꯃꯌꯥꯝꯗꯨ ꯈꯣꯝꯖꯤꯜꯂꯒ ꯌꯣꯡ ꯃꯌꯥꯝꯗꯨ ꯏꯀꯣꯏ ꯀꯣꯏꯅ ꯐꯝꯗꯨꯅ ꯃꯩ ꯇꯤꯛꯂꯝꯃꯤ꯫ ꯌꯣꯡ ꯃꯌꯥꯝꯗꯨꯅ ꯇꯧꯔꯤꯕꯗꯨ ꯂꯥꯡꯖꯥ ꯍꯅꯨꯕ ꯑꯃꯅ ꯎꯒꯤ ꯎꯁꯥꯗ ꯐꯝꯗꯨꯅ ꯑꯁꯨꯝ ꯌꯦꯡꯗꯨꯅ ꯂꯩꯔꯝꯃꯤ꯫ ꯎꯁꯥ ꯃꯊꯛꯇꯒꯤ ꯄꯥꯏꯊꯔꯛꯂꯒ ꯂꯥꯡꯖꯥ ꯍꯅꯨꯕꯅ ꯌꯣꯡꯁꯤꯡꯗ ꯍꯥꯏꯔꯝꯃꯤ, "ꯏꯆꯥ ꯁꯥ, ꯅꯈꯣꯏꯅ ꯇꯧꯔꯤꯕꯗꯨ ꯂꯥꯜꯂꯦ꯫ ꯇꯅꯟꯕꯨ ꯃꯩꯅꯤ ꯍꯥꯏꯗꯨꯅ ꯇꯤꯛꯂꯤꯕꯗꯨ ꯀꯗꯥꯏꯗꯒꯤ ꯃꯩ ꯑꯣꯏꯒꯗꯒꯦ? ꯑꯃꯝꯕꯗ ꯉꯥꯟꯕꯒꯤ ꯋꯥꯈꯛꯅꯤ, ꯃꯩ ꯅꯠꯇꯦ꯫ ꯑꯁꯥꯕ ꯐꯪꯒꯗꯕ ꯅꯠꯇꯦ꯫" ꯂꯥꯡꯖꯥꯒꯤ ꯋꯥꯁꯤ ꯇꯥꯕꯗ ꯌꯣꯡꯌꯥꯝ ꯑꯗꯨ ꯁꯥꯎꯕꯅ ꯃꯩ ꯍꯧꯔꯝꯃꯤ꯫ "ꯑꯩꯈꯣꯏꯅ ꯑꯁꯨꯛ ꯋꯥꯅ ꯍꯣꯠꯅꯔꯤꯕꯁꯤꯕꯨ ꯃꯥꯅ ꯏꯔꯥꯏ ꯂꯥꯏꯅ ꯂꯥꯜꯂꯦ ꯀꯥꯏꯅ ꯈꯪꯒꯅꯤ?" ꯃꯈꯣꯏ ꯃꯌꯥꯝ ꯆꯪꯗꯨꯅ ꯂꯥꯡꯖꯥ ꯍꯅꯨꯕꯗꯨ ꯐꯥꯔꯦ, ꯑꯗꯨꯒ ꯃꯉꯛ ꯂꯩꯊꯠꯇꯨꯅ ꯍꯥꯠꯇꯣꯛꯂꯝꯃꯤ꯫ ꯑꯆꯨꯝꯕ ꯍꯥꯏꯔꯨꯕ ꯂꯥꯡꯖꯥ ꯑꯔꯦꯝꯕꯗ ꯃꯊ꯭ꯋꯥꯏ ꯃꯥꯡꯗꯨꯅ ꯇꯣꯛꯈꯤ꯫ ꯃꯐꯝ ꯆꯥꯗꯅ ꯄꯤꯕ ꯄꯥꯎꯇꯥꯛꯇꯤ ꯑꯔꯦꯝꯕꯗ ꯃꯥꯡꯕꯅꯤ꯫ ꯒ꯭ꯌꯥꯟ ꯂꯩꯇꯕ ꯌꯣꯡꯗ ꯄꯥꯎꯇꯥꯛ ꯄꯤꯔꯨꯕꯗꯒꯤ ꯂꯥꯡꯖꯥ ꯍꯅꯨꯕꯗꯨ ꯃꯊ꯭ꯋꯥꯏ ꯃꯥꯡꯈꯤ꯫